ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝ ꯅꯣꯛꯆꯔꯤ ꯉꯁꯤ ꯃꯌꯥꯝꯗ ꯂꯤꯒꯗꯧꯔꯤꯕ ꯋꯥꯔꯤ ꯑꯁꯤ ꯃꯅꯤꯄꯨꯔꯒꯤ ꯆꯤꯡꯃꯤ ꯏꯆꯤꯟ ꯏꯅꯥꯎꯁꯤꯡꯅ ꯂꯤꯅꯕ ꯐꯨꯡꯒꯥ ꯋꯥꯔꯤꯅꯤ ꯐꯨꯡꯒꯥ ꯋꯥꯔꯤ ꯑꯁꯤꯒꯤ ꯃꯃꯤꯡꯅ ꯈꯣꯂꯤꯌꯥ ꯐꯨꯡꯒꯥ ꯋꯥꯔꯤ ꯑꯁꯤ ꯍꯧꯖꯔꯛꯂꯒꯦ ꯊꯥꯏꯅ ꯃꯃꯥꯡꯉꯩꯗ ꯈꯨꯜ ꯑꯃꯗ ꯕꯦꯖꯥꯎ ꯀꯧꯕ ꯄꯥꯈꯪ ꯑꯃꯒ ꯑꯣꯖꯥ ꯀꯧꯕꯤ ꯃꯁꯛ ꯃꯇꯧ ꯐꯖꯕꯤ ꯂꯩꯁꯥꯕꯤ ꯑꯃꯒ ꯂꯩꯔꯝꯃꯤ ꯃꯈꯣꯏ ꯑꯅꯤ ꯑꯁꯤ ꯅꯍꯥ ꯑꯣꯏꯔꯤꯉꯩꯗꯒꯤ ꯍꯧꯅ ꯅꯨꯡꯁꯤꯅꯅ ꯀꯣꯏꯅꯔꯕ ꯃꯇꯨꯡꯗ ꯂꯧꯅ ꯂꯩꯅꯔꯝꯃꯤ ꯑꯣꯜꯂꯛꯄ ꯆꯍꯤꯗ ꯈꯣꯂꯤꯌꯥ ꯀꯧꯕꯤ ꯃꯁꯛ ꯃꯇꯧ ꯐꯖꯕꯤ ꯃꯆꯥꯅꯨꯄꯤ ꯑꯃ ꯄꯣꯛꯂꯝꯃꯤ ꯃꯁꯛ ꯃꯇꯧ ꯆꯪꯈꯣꯟꯅ ꯅꯨꯡꯁꯤꯔꯕꯤ ꯃꯆꯥꯅꯨꯄꯤ ꯈꯣꯂꯤꯌꯥꯅ ꯆꯦꯜ ꯆꯣꯡꯗꯨꯅ ꯁꯥꯟꯅꯕ ꯉꯝꯂꯛꯂꯕ ꯃꯇꯝꯗ ꯅꯣꯡꯃ ꯃꯥꯒꯤ ꯅꯨꯄꯤ ꯑꯣꯖꯥꯅ ꯃꯄꯨꯔꯣꯏꯕ ꯕꯦꯖꯥꯎ ꯌꯦꯡꯂꯒ "ꯏꯕꯨꯡꯉꯣ, ꯉꯁꯤꯗꯤ ꯑꯩ ꯋꯥ ꯑꯃ ꯍꯥꯏꯒꯦ, ꯄꯨꯛꯅꯤꯡ ꯆꯪꯅ ꯇꯥꯕꯤꯌꯨ꯫ ꯑꯩꯈꯣꯏ ꯑꯅꯤꯅ ꯄꯥꯈꯪ ꯂꯩꯁꯥꯕꯤ ꯐꯥꯉꯩꯗꯒꯤ ꯅꯨꯡꯁꯤꯅꯅ ꯀꯣꯏꯃꯤꯟꯅꯗꯨꯅ ꯂꯧꯅ ꯂꯩꯅꯔꯒ ꯄꯣꯛꯆꯕꯤ ꯑꯃꯠꯇ ꯉꯥꯏꯔꯕꯤ ꯅꯨꯡꯁꯤꯔꯕꯤ ꯏꯆꯥꯅꯨꯄꯤ ꯈꯣꯂꯤꯌꯥꯒꯤ ꯌꯦꯡꯗꯨꯅ ꯑꯩꯈꯣꯏ ꯑꯅꯤ ꯋꯥꯁꯛꯅꯁꯤ꯫ ꯅꯍꯥꯛꯅ ꯀꯔꯤꯒꯨꯝꯕ ꯑꯩꯉꯣꯟꯗꯒꯤ ꯍꯥꯟꯅ ꯁꯤꯕ ꯇꯥꯔꯕꯗꯤ ꯅꯍꯥꯛ ꯑꯇꯣꯞꯄ ꯅꯨꯄꯤ ꯑꯃ ꯊꯤꯒꯅꯨ꯫ ꯅꯍꯥꯛꯅ ꯊꯤꯕ ꯑꯅꯧꯕ ꯅꯨꯄꯤ ꯑꯗꯨꯅ ꯏꯆꯥꯅꯨꯄꯤ ꯈꯣꯂꯤꯌꯥꯕꯨ ꯅꯨꯡꯁꯤꯅ ꯂꯨꯅ ꯆꯥꯅ ꯇꯧꯕꯤꯔꯣꯏ꯫ ꯃꯍꯥꯛ ꯀꯞꯇꯨꯅ ꯋꯥꯅ ꯄꯨꯟꯁꯤ ꯂꯦꯟꯒꯅꯤ꯫ ꯅꯍꯥꯛꯅ ꯅꯨꯄꯤ ꯊꯤꯗꯕ ꯌꯥꯗꯦ ꯍꯥꯏꯔꯕꯁꯨ ꯏꯆꯥꯅꯨꯄꯤꯅ ꯃꯌꯨꯝ ꯄꯥꯜꯂꯕ ꯃꯇꯨꯡꯗ ꯊꯤꯕꯤꯌꯨ꯫ ꯑꯩꯍꯥꯛꯅ ꯀꯔꯤꯒꯨꯝꯕ ꯅꯪꯉꯣꯟꯗꯒꯤ ꯍꯥꯟꯅ ꯁꯤꯕ ꯊꯣꯛꯂꯕꯁꯨ ꯑꯩꯁꯨ ꯀꯅꯥꯒꯨꯝꯕ ꯅꯨꯄꯥ ꯑꯃꯗ ꯌꯨꯝ ꯄꯥꯜꯂꯣꯏ꯫ ꯏꯆꯥꯅꯨꯄꯤꯕꯨ ꯅꯨꯡꯁꯤꯅ ꯌꯣꯛꯇꯨꯅ ꯂꯩꯒꯅꯤ꯫ ꯃꯍꯥꯛꯅ ꯃꯌꯨꯝ ꯄꯥꯜꯂꯕꯁꯨ ꯃꯥꯒꯤ ꯃꯅꯥꯛꯇ ꯂꯩꯒꯅꯤ꯫ ꯑꯁꯨꯝꯅ ꯃꯥꯒꯤ ꯅꯨꯄꯤ ꯑꯣꯖꯥꯅ ꯍꯥꯏꯕ ꯋꯥꯗꯨ ꯃꯋꯥ ꯕꯦꯖꯥꯎꯁꯨ ꯌꯥꯔꯦ꯫ ꯃꯈꯣꯏ ꯑꯅꯤ ꯅꯨꯃꯤꯠꯇꯨꯗ ꯋꯥꯁꯛꯅꯔꯦ꯫ ꯑꯁꯨꯝꯅ ꯅꯨꯡꯁꯤꯅꯅ ꯂꯩꯃꯤꯟꯅꯔꯤꯕ ꯃꯇꯩ ꯃꯅꯥꯎ ꯑꯅꯤꯁꯤ ꯃꯔꯥꯏꯕꯛ ꯊꯤꯕꯗꯒꯤ ꯑꯣꯜꯂꯛꯄ ꯆꯍꯤꯗ ꯑꯣꯖꯥꯗꯤ ꯄꯥꯏꯔꯛꯀꯤ ꯂꯩꯅꯥ ꯑꯃꯅ ꯅꯥꯗꯨꯅ ꯁꯤꯔꯦ꯫ ꯃꯥꯒꯤ ꯅꯨꯄꯤꯅ ꯁꯤꯔꯕꯗ ꯕꯦꯖꯥꯎ ꯃꯊ꯭ꯋꯥꯏ ꯌꯥꯝꯅ ꯅꯨꯡꯉꯥꯏꯇꯅ ꯃꯆꯥꯅꯨꯄꯤ ꯈꯣꯂꯤꯌꯥꯒ ꯂꯩꯃꯤꯟꯅꯈꯤ꯫ ꯑꯁꯨꯝꯅ ꯃꯇꯝ ꯈꯔ ꯂꯩꯔꯦ꯫ ꯆꯍꯤ ꯀꯌా ꯍꯧꯈ꯭ꯔꯦ꯫ ꯄꯤꯛꯂꯤꯕꯤ ꯃꯆꯥꯅꯨꯄꯤ ꯈꯣꯂꯤꯌꯥꯁꯨ ꯅꯣꯡꯃ ꯅꯣꯡꯃꯒꯤ ꯆꯥꯎꯁꯤꯜꯂꯛꯇꯨꯅ ꯀꯥꯡꯗꯣꯡ ꯐꯥꯔꯛꯂꯦ꯫ ꯃꯄꯥꯒꯤ ꯃꯇꯦꯡ ꯄꯥꯡꯕ ꯉꯝꯂꯦ꯫ ꯆꯥꯛ ꯌꯦꯟꯁꯥꯡ ꯊꯣꯡꯕꯁꯨ ꯍꯩꯔꯦ꯫ ꯃꯆꯥꯅꯨꯄꯤ ꯈꯣꯂꯤꯌꯥꯅ ꯆꯥꯎꯔꯕꯗ ꯕꯦꯖꯥꯎꯗꯨ ꯃꯌꯨꯝ ꯊꯥꯗꯣꯛꯂꯒ ꯈꯨꯜꯒꯤ ꯃꯃꯥꯟꯅꯕꯁꯤꯡꯒ ꯂꯣꯏꯅꯅ ꯈꯨꯜꯒꯤ ꯄꯥꯈꯪ ꯐꯥꯟꯗ ꯐꯝꯕ ꯍꯧꯔꯛꯂꯦ꯫ ꯅꯣꯡꯃ ꯈꯨꯜꯒꯤ ꯂꯩꯁꯥꯕꯤꯁꯤꯡꯅ ꯂꯩꯁꯥ ꯐꯥꯟꯗ ꯐꯝꯂꯒ ꯃꯈꯣꯏꯅ ꯄꯥꯝꯕ ꯍꯩꯅꯕ ꯁꯤꯟꯊꯥ ꯁꯨꯕꯗꯨ ꯕꯦꯖꯥꯎꯅ ꯃꯃꯥꯟꯅꯕꯁꯤꯡꯒ ꯄꯥꯈꯪ ꯐꯥꯟꯗ ꯐꯝꯗꯨꯅ ꯌꯦꯡꯂꯝꯃꯤ꯫ ꯅꯨꯃꯤꯠ ꯑꯗꯨꯗ ꯂꯩꯁꯥꯕꯤꯁꯤꯡꯗꯨꯒꯤ ꯃꯔꯛꯇ ꯈꯔ ꯍꯩꯊꯣꯏ ꯁꯤꯡꯊꯣꯏꯕꯤ ꯂꯩꯁꯥꯕꯤ ꯑꯃꯅ ꯃꯉꯣꯟꯗ ꯃꯨꯟꯅ ꯌꯦꯡꯂꯛꯄꯗꯒꯤ ꯃꯃꯩꯊꯪꯗ ꯃꯈꯣꯏ ꯑꯅꯤ ꯅꯨꯡꯁꯤꯅꯔꯦ꯫ ꯄꯥꯎ ꯑꯁꯤ ꯂꯩꯁꯥꯕꯤ ꯄꯣꯛꯄꯤ ꯃꯃꯥꯅ ꯇꯥꯗꯨꯅ ꯃꯆꯥꯅꯨꯄꯤꯕꯨ ꯕꯦꯖꯥꯎꯗ ꯂꯩꯒꯅꯨ, ꯃꯆꯥꯅꯨꯄꯤ ꯂꯩꯕ ꯅꯨꯄꯥꯗ ꯂꯩꯁꯥꯕꯤ ꯅꯪꯅ ꯌꯨꯝ ꯄꯥꯜꯂꯕꯗꯤ ꯃꯤꯅ ꯊꯤꯅ ꯉꯥꯡꯅꯒꯅꯤ꯫ ꯑꯄꯣꯛꯄꯤ ꯃꯃꯥꯅ ꯀꯟꯅ ꯆꯩ ꯊꯥꯡꯗꯨꯅ ꯊꯤꯡꯕꯗꯒꯤ ꯂꯩꯁꯥꯕꯤ ꯑꯗු ꯃꯕꯨꯛꯆꯦꯜ ꯑꯣꯟꯗꯨꯅ ꯕꯦꯖꯥꯎꯗ ꯂꯩꯌꯨ ꯌꯥꯗ꯭ꯔꯦ꯫ ꯄꯥꯎ ꯑꯁꯤ ꯇꯥꯔꯗꯨꯅ ꯕꯦꯖꯥꯎꯅ ꯂꯩꯁꯥꯕꯤꯒꯤ ꯌꯨꯝꯗ ꯆꯠꯂꯒ ꯃꯃꯥꯗ ꯑꯩꯈꯣꯏ ꯑꯅꯤ ꯅꯨꯡꯁꯤꯅꯕ ꯀꯨꯏꯔꯕꯅꯤ, ꯃꯥꯕꯨ ꯂꯧꯗꯕ ꯉꯝꯂꯣꯏ ꯍꯥꯏꯔꯨꯔꯦ꯫ ꯂꯩꯁꯥꯕꯤꯒꯤ ꯃꯃꯥꯅ ꯕꯦꯖꯥꯎꯗ "ꯏꯕꯨꯡꯉꯣ, ꯅꯍꯥꯛꯀ ꯏꯆꯥꯅꯨꯄꯤꯒ ꯅꯨꯡꯁꯤꯅꯩ ꯑꯩ ꯈꯪꯏ꯫ ꯑꯗꯨꯕꯨ ꯃꯆꯥ ꯂꯩꯕ ꯅꯨꯄꯥꯗ ꯌꯨꯝ ꯄꯥꯜꯂꯕꯗꯤ ꯏꯆꯥꯅꯨꯄꯤꯕꯨ ꯃꯤꯅ ꯊꯤꯅ ꯆꯩꯕꯤꯒꯅꯤ꯫ ꯃꯥꯕꯨ ꯀꯅꯥꯅꯁꯨ ꯅꯨꯡꯁꯤꯔꯣꯏ꯫ ꯅꯍꯥꯛꯅ ꯃꯥꯕꯨ ꯂꯧꯒꯦ ꯅꯄꯨꯛꯅꯤꯡꯗ ꯆꯞ ꯌꯨꯡꯅ ꯂꯦꯞꯂꯕꯗꯤ ꯅꯆꯥꯅꯨꯄꯤ ꯑꯗꯨ ꯑꯇꯣꯞꯄ ꯅꯨꯄꯥꯗ ꯍꯥꯟꯅ ꯃꯌꯨꯝ ꯄꯥꯜꯍꯟꯈꯣ꯫ ꯑꯗꯨꯒꯤ ꯃꯇꯨꯡꯗ ꯅꯈꯣꯏ ꯑꯅꯤ ꯂꯧꯅꯧ ꯂꯩꯅꯧ" ꯍꯥꯏꯔꯦ꯫ ꯂꯩꯁꯥꯕꯤ ꯃꯃꯥꯒꯤ ꯋꯥꯗꯨ ꯇꯥꯕꯗ ꯕꯦꯖꯥꯎ ꯋꯥ ꯃꯈꯥ ताबा ngамꯗꯅ ꯃꯌꯨꯝꯗ ꯍꯜꯂꯛꯂꯦ꯫ ꯂꯩꯁꯥꯕꯤ ꯑꯗꯨ ꯄꯥꯝꯕꯗꯒꯤ ꯃꯍꯥꯛ ꯆꯥꯕ ꯊꯛꯄ ꯆꯪꯗꯦ, ꯇꯨꯝꯕ ꯌꯥꯗ꯭ꯔꯦ꯫ ꯃꯆꯥꯅꯨꯄꯤ ꯈꯣꯂꯤꯌꯥꯁꯨ ꯀꯥꯡꯗꯣꯡ ꯐꯥꯗ꯭ꯔꯤ, ꯂꯩꯁꯥꯕꯤ ꯑꯣꯏꯗ꯭ꯔꯤ, ꯃꯌꯨꯝ ꯄꯥꯟꯕ ꯌꯥꯕ ꯃꯇꯝ ꯋꯥꯠꯂꯤ꯫ ꯃꯆꯥꯅꯨꯄꯤ ꯆꯥꯎꯕ ꯉꯥꯏꯔꯕꯗꯤ ꯃꯥꯅ ꯄꯥꯝꯖꯔꯤꯕ ꯂꯩꯁꯥꯕꯤ ꯑꯗꯨ ꯃꯤꯅ ꯂꯧꯈꯤꯒꯅꯤ ꯆꯤꯡꯅꯕꯗꯒꯤ ꯅꯨꯡꯁꯤꯔꯕꯤ ꯃꯆꯥꯅꯨꯄꯤ ꯑꯗꯨ ꯂꯣꯟꯅ ꯎꯃꯪꯗ ꯄꯨꯔꯒ ꯊꯥꯗꯣꯛꯂꯨꯔꯒꯦ ꯈꯜꯂꯛꯂꯦ꯫ ꯅꯣꯡꯃ ꯃꯄꯥ ꯃꯆꯥ ꯑꯅꯤꯗꯨ ꯆꯥꯛꯂꯦꯟ ꯆꯥꯔꯒ ꯕꯦꯖꯥꯎꯅ ꯃꯆꯥꯅꯨꯄꯤ ꯈꯣꯂꯤꯌꯥꯕꯨ ꯎꯆꯦꯛ ꯃꯔꯨꯝ ꯂꯣꯛꯂꯨꯁꯤ ꯍꯥꯏꯅ ꯊꯦꯝꯂꯒ ꯑꯁꯣꯡꯕ ꯎꯃꯪ ꯇꯥꯅ ꯄꯨꯔꯛꯂꯦ꯫ ꯈꯔ ꯆꯠꯂꯒ ꯆꯤꯡꯖꯥꯎ ꯑꯃꯗ ꯀꯥꯈꯠꯍꯜꯂꯒ ꯃꯆꯥꯅꯨꯄꯤꯗ "ꯅꯍꯥꯛ ꯅꯇꯣꯝꯇ ꯃꯐꯝ ꯑꯁꯤꯗꯒꯤ ꯌꯨꯝꯗ ꯍꯟꯕ ꯉꯝꯒꯗ꯭ꯔꯥ" ꯍꯪꯕꯗ "ꯑꯩꯈꯣꯏꯒꯤ ꯌꯨꯝꯗꯤ ꯑꯥꯗ ꯎꯔꯦ, ꯑꯩ ꯍꯟꯕ ꯉꯝꯒꯅꯤ" ꯈꯨꯝꯂꯛꯂꯦ꯫
ꯃꯆꯥꯅꯨꯄꯤꯒꯤ ꯋꯥꯗꯨ ꯇꯥꯕꯗ ꯃꯄꯥꯅ ꯈꯔꯒ ꯂꯥꯞꯅ ꯄꯨꯊꯣꯛꯂꯒꯦ ꯈꯜꯂꯗꯨꯅ ꯑꯁꯣꯡꯕ ꯎꯃꯪ ꯑꯃ ꯇꯥꯅ ꯄꯨꯔꯛꯂꯦ꯫ ꯃꯐꯝ ꯑꯗꯨ ꯌꯧꯕꯗ ꯑꯆꯧꯕ ꯎꯄꯥꯜ ꯋꯥꯄꯥꯜ ꯃꯌꯥꯝꯅ ꯀꯣꯏꯁꯤꯟꯕꯅ ꯅꯨꯃꯤꯠꯀꯤ ꯃꯁꯛ ꯎꯕ ꯐꯪꯗꯦ꯫ ꯎꯆꯦꯛꯀꯤ ꯅꯨꯡꯁꯤꯔꯕ ꯃꯈꯣꯜꯁꯨ ꯇꯥꯗ꯭ꯔꯦ꯫ ꯅꯨꯃꯤꯠꯁꯨ ꯇꯥꯁꯤꯜꯂꯛꯂꯦ꯫ ꯑꯁꯨꯛꯄ ꯃꯐꯝ ꯑꯁꯤ ꯎꯕꯗ ꯈꯣꯂꯤꯌꯥꯅ ꯃꯄꯥꯗ "ꯏꯄꯥ, ꯑꯩ ꯌꯥꯝꯅ ꯀꯤꯔꯦ, ꯌꯨꯝꯗ ꯆꯠꯂꯁꯤ" ꯍꯥꯏꯔꯛꯂꯤ꯫ ꯕꯦꯖꯥꯎꯅ "ꯉꯥꯏꯈꯣ ꯏꯆꯥꯅꯨꯄꯤ, ꯅꯨꯃꯤꯠ ꯇꯥꯒꯗꯕꯁꯨ ꯌꯥꯝꯅ ꯋꯥꯠꯂꯤ꯫ ꯑꯩꯈꯣꯏꯅ ꯆꯩꯌꯣꯝ ꯌꯣꯝꯗꯨꯅ ꯄꯨꯔꯛꯄ ꯆꯥꯛ ꯌꯦꯟꯁꯥꯡ ꯑꯁꯤ ꯆꯥꯔꯒ ꯌꯨꯉꯧ ꯊꯛꯄ ꯂꯣꯏꯔꯒ ꯅꯪꯒꯤꯗꯃꯛ ꯎꯆꯦꯛ ꯃꯔꯨꯝ ꯂꯣꯛꯄꯤꯒꯦ, ꯑꯗꯨ ꯄꯨꯔꯒ ꯑꯩꯈꯣꯏ ꯑꯅꯤ ꯌꯨꯝꯗ ꯍꯟꯒꯗꯕꯅꯤ" ꯍꯥꯏꯔꯛꯄ ꯃꯄꯥꯒꯤ ꯋꯥꯗꯨ ꯇꯥꯕꯗ ꯃꯥꯁꯨ ꯌꯥꯅꯤꯡꯂꯦ꯫ ꯃꯆꯥꯅꯨꯄꯤ ꯈꯣꯂꯤꯌꯥ ꯑꯗꯨ ꯎꯖꯥꯎ ꯄꯥꯝꯕꯤ ꯑꯃꯒꯤ ꯃꯊꯛꯇ ꯊꯥꯡꯒꯠꯄꯤꯔꯒ ꯃꯥꯁꯨ ꯀꯥꯈꯠꯇꯨꯅ ꯃꯁꯥ ꯂꯣꯡꯕ ꯎ ꯀꯥꯔꯣꯡ ꯑꯃꯒꯤ ꯃꯊꯛꯇ ꯐꯝꯂꯒ ꯃꯈꯣꯏꯅ ꯄꯨꯔꯛꯄ ꯆꯥꯛ ꯌꯦꯟꯁꯥꯡ ꯑꯗꯨ ꯆꯥꯕ ꯍꯧꯔꯛꯂꯦ꯫ ꯆꯥꯛ ꯆꯥꯅ ꯆꯥꯅ ꯕꯦꯖꯥꯎꯅ ꯃꯆꯥꯅꯨꯄꯤꯗ "ꯑꯩ ꯈꯣꯡ ꯌꯥꯝꯅ ꯍꯥꯝꯅꯤꯡꯂꯦ, ꯍꯥꯝꯗꯣꯛꯂꯨꯈꯤꯒꯦ" ꯍꯥꯏꯗꯨꯅ ꯎꯊꯛꯇꯒꯤ ꯀꯨꯝꯊꯈ꯭ꯔꯦ꯫ ꯃꯄꯥꯅ ꯎꯊꯛꯇꯒꯤ ꯀꯨꯝꯊꯔꯒ ꯆꯠꯈꯤꯕ ꯑꯗꯨ ꯎꯊꯛꯇ ꯇꯣꯡꯂꯤꯕꯤ ꯈꯣꯂꯤꯌꯥꯅ ꯌꯦꯡꯗꯨꯅ ꯂꯩꯍꯧꯏ꯫ ꯕꯦꯖꯥꯎꯗꯤ ꯃꯆꯥꯅꯨꯄꯤ ꯈꯣꯂꯤꯌꯥ ꯊꯅꯝꯂꯒ ꯂꯣꯟꯅ ꯆꯦꯜꯂꯒꯦ ꯈꯜꯂꯗꯨꯅ ꯑꯁꯣꯡꯕ ꯅꯥꯔꯛ ꯁꯤꯡꯂꯛꯇ ꯆꯪꯁꯤꯟꯈ꯭ꯔꯒ ꯃꯌꯨꯝ ꯇꯥꯅ ꯂꯣꯟꯅ ꯆꯦꯟꯈ꯭ꯔꯦ꯫ ꯃꯄꯥ ꯎꯔꯛꯇ꯭ꯔꯕꯗ ꯈꯣꯂꯤꯌꯥꯗꯨ ꯅꯨꯡꯁꯥ ꯊꯤꯔꯛꯂꯦ꯫ ꯃꯄꯥꯕꯨ ꯍꯟꯅ ꯍꯟꯅ ꯀꯧꯕ ꯍꯧꯔꯛꯂꯦ꯫ ꯑꯁꯨꯝꯅ ꯃꯄꯥ ꯍꯜꯂꯛꯄ ꯉꯥꯏꯖꯔꯤꯕꯤ ꯈꯣꯂꯤꯌꯥꯅ ꯎꯊꯛꯇ ꯐꯝꯗꯨꯅ ꯍꯤꯛꯅ ꯍꯤꯛꯅ ꯀꯞꯄꯗꯨ ꯇꯥꯕꯗ ꯎꯃꯪ ꯑꯗꯨꯗ ꯂꯩꯔꯤꯕ ꯀꯩꯖꯥꯎꯗꯨ ꯃꯥꯒꯤ ꯃꯅꯥꯛꯇ ꯂꯥꯛꯂꯦ꯫ ꯈꯣꯂꯤꯌꯥꯅ ꯃꯄꯥ ꯀꯧꯗꯨꯅ ꯀꯞꯄꯗ ꯀꯩꯅ "ꯑꯩꯗꯤ ꯅꯄꯥ ꯅꯠꯇꯦ, ꯀꯩꯅꯤ" ꯍꯥꯏꯔꯛꯏ꯫ ꯀꯩꯒꯤ ꯋꯥꯗꯨ ꯇꯥꯗꯨꯅ ꯎꯈꯥꯗ ꯌꯦꯡꯊꯕꯗ ꯆꯥꯎꯔꯕ ꯀꯩꯖꯥꯎ ꯑꯃ ꯂꯦꯞꯇꯨꯅ ꯂꯩꯕꯗꯨ ꯎꯕꯗ ꯀꯤꯕꯅ ꯃꯍꯥꯛ ꯃꯁꯥ ꯊꯛ ꯊꯛ ꯅꯤꯛꯂꯦ꯫ ꯀꯞꯄ ꯇꯣꯛꯇꯨꯅ ꯇꯨꯃꯤꯟꯅ ꯂꯩꯔꯦ꯫ ꯑꯁꯨꯝꯅ ꯎꯊꯛꯇ ꯐꯝꯗꯨꯅ ꯃꯄꯥ ꯍꯜꯂꯛꯄ ꯉꯥꯏꯕꯗ ꯅꯨꯃꯤꯠ ꯇꯥꯈꯤꯗꯨꯅ ꯃꯝꯁꯤꯜꯂꯛꯂꯦ꯫ ꯌꯦꯡꯈꯤꯕ ꯈꯨꯗꯤꯡꯗ ꯑꯀꯤꯕꯒꯤ ꯑꯀꯤꯕ ꯉꯥꯛꯇ ꯉꯥꯏꯔꯛꯂꯦ꯫ ꯈꯣꯂꯤꯌꯥ ꯇꯨꯝꯅꯤꯡꯗ꯭ꯔꯕꯁꯨ ꯇꯨꯝꯕ ꯁꯥꯁꯤꯟꯅꯗꯨꯅ ꯎꯊꯛꯇ ꯂꯩꯔꯤ꯫ ꯉꯥꯏꯍꯥꯛ ꯂꯩꯔꯝꯂꯒ ꯀꯩꯖꯥꯎ ꯑꯗꯨꯁꯨ ꯍꯟꯈ꯭ꯔꯦ꯫ ꯈꯣꯂꯤꯌꯥꯅ ꯑꯍꯤꯡ ꯑꯗꯨ ꯀꯤꯅ ꯀꯤꯅ ꯎꯊꯛꯇ ꯂꯦꯜꯂꯦ꯫ ꯅꯣꯡ ꯉꯥꯜꯂꯛꯂꯕꯗ ꯈꯣꯂꯤꯌꯥꯅ ꯃꯄꯥ ꯀꯧꯗꯨꯅ ꯑꯃꯨꯛ ꯀꯞꯂꯛꯂꯦ꯫ ꯃꯥꯅ ꯀꯞꯄ ꯂꯥꯎꯕꯗꯨ ꯇꯥꯕꯗ ꯀ꯭ꯋꯥꯛ ꯑꯃ ꯄꯥꯏꯔꯛꯇꯨꯅ "ꯈꯣꯂꯤꯌꯥꯗ ꯀꯞꯀꯅꯨ, ꯑꯩꯒꯤ ꯏꯊꯛꯇ ꯇꯣꯡꯉꯨ, ꯎꯈꯥꯗ ꯊꯥꯡꯊꯕꯤꯒꯦ" ꯍꯥꯏꯔꯕꯗ ꯈꯣꯂꯤꯌꯥꯅ ꯀ꯭ꯋꯥꯛꯀꯤ ꯃꯊꯛꯇ ꯇꯣꯡꯂꯒ ꯃꯈꯨꯠꯅ ꯃꯉꯛꯇ ꯆꯦꯠꯅ ꯀꯣꯟꯁꯤꯜꯂꯦ꯫ ꯀ꯭ꯋꯥꯛꯅ ꯃꯥꯕꯨ ꯎꯈꯥꯗ ꯊꯥꯡꯗꯕꯤꯔꯒ "ꯅꯨꯄꯤ ꯃꯆꯥ ꯅꯍꯥꯛ, ꯃꯈꯥ ꯄꯥꯡꯅ ꯆꯦꯜꯂꯤꯕ ꯈꯣꯡꯒꯤ ꯏꯆꯦꯜ ꯑꯁꯤꯒꯤ ꯃꯇꯨꯡ ꯏꯟꯅ ꯆꯠꯂꯨ꯫ ꯂꯝꯍꯥꯡ ꯑꯃ ꯊꯦꯡꯅꯒꯅꯤ, ꯃꯗꯨ ꯂꯥꯟꯊꯣꯛꯂꯒ ꯈꯨꯜ ꯑꯃ ꯊꯦꯡꯅꯒꯅꯤ, ꯈꯨꯜ ꯑꯗꯨꯗ ꯆꯪꯂꯒ ꯂꯩꯌꯨ" ꯍꯥꯏꯔꯝꯂꯒ ꯀ꯭ꯋꯥꯛ ꯑꯗꯨ ꯄꯥꯏꯈ꯭ꯔꯦ꯫ ꯆꯦꯜꯂꯤꯕ ꯈꯣꯡꯒꯤ ꯏꯆꯦꯜꯒꯤ ꯃꯇꯨꯡ ꯏꯟꯅ ꯈꯣꯂꯤꯌꯥꯅ ꯃꯈꯥ ꯄꯥꯡꯅ ꯂꯥꯛꯄꯗ ꯎꯖꯥꯎ ꯄꯥꯝꯕꯤ ꯑꯃꯒꯤ ꯃꯈꯣꯡ ꯌꯧꯕꯗ ꯅꯨꯃꯤꯠ ꯇꯥꯊꯣꯛꯈ꯭ꯔꯦ꯫ ꯃꯥꯅ "ꯎꯖꯥꯎ ꯑꯗꯨꯗ ꯑꯩꯕꯨ ꯈꯔ ꯀꯣꯟꯁꯤꯟꯕꯤꯌꯨ, ꯅꯠꯇ꯭ꯔꯕꯗꯤ ꯁꯥ ꯎꯆꯦꯛꯁꯤꯡꯅ ꯑꯩꯕꯨ ꯍꯥꯠꯇꯨꯅ ꯆꯥꯈ꯭ꯔꯒꯅꯤ" ꯍꯥꯏꯔꯛꯂꯦ꯫ ꯅꯨꯄꯤ ꯃꯆꯥꯒꯤ ꯋꯥꯗꯨ ꯇꯥꯕꯗ ꯎꯖꯥꯎ ꯑꯗꯨꯅ ꯃꯁꯥ ꯃꯔꯦꯡꯅ ꯅꯨꯄꯤ ꯃꯆꯥ ꯈꯣꯂꯤꯌꯥ ꯑꯗꯨ ꯌꯣꯝꯁꯤꯟꯕꯤꯗꯨꯅ ꯑꯍꯤꯡ ꯑꯗꯨ ꯂꯦꯜꯂꯒ ꯅꯣꯡ ꯍꯦꯛ ꯉꯥꯟꯕꯗ ꯊꯥꯗꯣꯛꯄꯤꯔꯤ꯫ ꯑꯗꯨꯗꯒꯤ ꯈꯣꯂꯤꯌꯥꯅ ꯂꯦꯞꯇꯅ ꯑꯁꯨꯝ ꯂꯥꯛꯄꯗ ꯆꯥꯎꯔꯕ ꯅꯨꯡꯄꯥꯛ ꯑꯃ ꯊꯦꯡꯅꯩ꯫ ꯃꯐꯝ ꯑꯗꯨ ꯌꯧꯕꯗ ꯅꯨꯃꯤꯠ ꯇꯥꯊꯣꯛꯈꯤꯗꯨꯅ ꯅꯨꯡꯄꯥꯛ ꯑꯗꯨꯒꯤ ꯃꯈꯥꯗ ꯆꯪꯂꯒ ꯑꯍꯤꯡ ꯑꯗꯨ ꯂꯦꯜꯂꯤ꯫ ꯑꯗꯨꯗꯒꯤ ꯅꯣꯡ ꯍꯦꯛ ꯉꯥꯟꯕꯒ ꯑꯃꯨꯛ ꯂꯥꯛꯄꯅ ꯂꯝꯍꯥꯡ ꯑꯃ ꯊꯦꯡꯅꯔꯦ꯫ ꯌꯨꯝ ꯂꯩꯕ, ꯃꯤ ꯇꯥꯕ ꯈꯨꯜ ꯑꯃ ꯂꯩꯕꯁꯨ ꯎꯔꯦ꯫ ꯈꯣꯂꯤꯌꯥꯅ ꯈꯨꯜ ꯑꯗꯨ ꯇꯥꯅ ꯂꯥꯛꯄꯗ ꯍꯅꯨꯕꯤ ꯑꯃ ꯁꯟꯊꯤ ꯈꯨꯟꯗꯨꯅ ꯂꯩꯔꯝꯃꯤ꯫ ꯍꯅꯨꯕꯤ ꯑꯗꯨꯒꯤ ꯃꯅꯥꯛꯇ ꯆꯪꯁꯤꯜꯂꯒ ꯈꯣꯂꯤꯌꯥꯅ "ꯏꯕꯦꯟ, ꯑꯩꯒꯤ ꯂꯩꯐꯝ ꯄꯤꯅꯕꯤꯌꯨ, ꯆꯥꯗ ꯊꯛꯇꯕ ꯅꯨꯃꯤꯠ 8 ꯁꯨꯔꯦ" ꯍꯥꯏꯔꯛꯂꯕꯗ ꯍꯅꯨꯕꯤ ꯑꯗꯨꯅ ꯈꯣꯂꯤꯌꯥꯕꯨ ꯃꯌꯨꯝ ꯇꯥꯅ ꯄꯨꯁꯤꯟꯕꯤꯗꯨꯅ ꯑꯍꯥꯎꯕ ꯆꯥꯛ ꯌꯦꯟꯁꯥꯡ ꯄꯤꯖꯔꯦ, ꯌꯨꯉꯧ ꯄꯤꯊꯛꯂꯦ꯫ ꯅꯨꯃꯤꯠ ꯑꯗꯨꯗꯒꯤ ꯍꯧꯅ ꯃꯆꯥ ꯄꯣꯛꯇꯕ ꯍꯅꯨꯕ ꯍꯅꯨꯕꯤ ꯑꯅꯤꯅ ꯈꯣꯂꯤꯌꯥꯕꯨ ꯃꯆꯥꯒꯨꯝꯅ ꯅꯨꯡꯁꯤꯅ ꯌꯣꯛꯄꯤꯕꯗꯒꯤ ꯂꯩꯁꯥꯕꯤ ꯐꯥꯔꯛꯂꯦ꯫ ꯈꯣꯂꯤꯌꯥꯅꯁꯨ ꯍꯅꯨꯕ ꯍꯅꯨꯕꯤ ꯑꯅꯤꯕꯨ ꯑꯄꯣꯛꯄ ꯃꯃꯥ ꯃꯄꯥꯒꯨꯝ ꯅꯨꯡꯁꯤꯅ ꯂꯨꯅ ꯇꯧꯏ꯫ ꯑꯁꯨꯝꯅ ꯅꯨꯡꯉꯥꯏꯅ ꯑꯋꯥꯠ ꯑꯄꯥ ꯂꯩꯇꯅ ꯂꯩꯔꯛꯄꯗꯒꯤ ꯅꯣꯡꯃꯗꯤ ꯈꯣꯂꯤꯌꯥꯅ ꯃꯥꯕꯨ ꯄꯣꯛꯄ ꯃꯄꯥꯗ ꯃꯍꯥꯛ ꯅꯥꯔꯦ, ꯂꯥꯎ ꯍꯥꯏꯅ ꯄꯥꯎ ꯊꯥꯔꯝꯃꯤ꯫ ꯃꯆꯥꯅꯨꯄꯤ ꯈꯣꯂꯤꯌꯥꯒꯤ ꯄꯥꯎꯗꯨ ꯇꯥꯕꯗ ꯃꯄꯥ ꯕꯦꯖꯥꯎꯅ "ꯏꯆꯥꯅꯨꯄꯤ ꯑꯣꯏꯔꯝꯂꯣꯏ, ꯃꯥꯗꯤ ꯎꯃꯪꯗ ꯁꯥꯅ ꯁꯣꯛꯇꯨꯅ
मथ्वाई मांगलमलगनी खंदुना थवैरमदे नोंमा अमसु खुलगी मीना नचानुपी खोलिया अदु मथी फाइदुना यामना कन्ना नारे महाक सीद्रिङैदा अमुक्ता उनहौ हाइरबदा बेजाउना अयुक अंगनबदा चांगल चारगा मचानुपी उनबा लाई माना लैबा खुलगा मचानुपीना लैबा खुल अदुगी मरक्ता खुल तरेटना खल्ली माना खुल तरेट लालगा लाकपदा मचानुपीना लैरिबा खुल अदु यौरे मपाना खोलिया उबदा मसक खंद्रे मानदी मपादु खंगी मपा बेजाउना युमथुंगफम खंगददुना लंबीदा हंगत हंदा चटपदु खोलियाना लापना उरमी मसक खंगदबा कनागुंबा खुल्लानबा मिनौ अमा अतोपा खुलदा लाक्लबदी हिंचाबा चंगबा मिसक ओइरमगद्रा चिंगनादुना माबु युमथुंगफम पिनबिरमदे खुल्लानबा मी अदु मसक खंगद्रबसु माबु हाना कौरगा करिगुंबा अचापोट अमा मंगोंदा तंखाय अमा पिजबा ngamlabadi हिंचाबा चंगबा ngamde करिगुंबा मी अमा हिंचाबा चंगदुना नारबदी लैनरिबा युमगी मांगोल लाइखलगी येत थंगबा नापोंगी ई खुबाम अमा सटलगा इमुंगदा मई थादुना तंखाय यौना चाखहल्लगा मुथत्तुना अचाकपा तांगोय अदु लौरगा हिंचाबा चंगदुना नारिबा नुपा नत्रगा नुपी अदुगी मराइबक्ता नातोल सुमांगदा थजिंदा ओय थंगबा पाम्बोम मरुदा येत थंगबा पाम्बोम मरुदा मथंग मनाव नायना नमलगा अरोइबदा पुक्ता नमलबदी हिंसाबा चंगबा फै अरेमबा मई चाक्तबा ई अदुना मपाल थोकफंगी फक्लेंदा युंगसिंदुना थमगदबनी तांगोय अदु पायरगा अनाबा अदुगी ममिंग हाइदुना मागी अनाबसी येंदा चंगहलु हुईदा चंगहलु फत्तबा लेमहौबा पुम्नमकना हिंचाबा मंगोंदा हल्लसनु हायरगा नमगदबनी हिंचाबा चंगदुना नागनी कीबना मिसक खंगदबा खुलानबा अमत्तबु खुलदुदा युमथुंगफम पिनरमदे मखोयगा यामना नकपा मरी मता खक्तना थुंगनै मरम असि लैबना बेजाउना मचानुपी उनबा लाकपदा युमथुंगफम खंगददुना ngauduna लैरिङैदा खोलियाना लाक्तुना हो खुलानबा नुपा नहाकी युमथुंगफम लैत्रिबदु अैगी युमदा थुंगलु लाव युंगो अहावबा पिथके हाइदुना मयुमदा पुसिंदुना थमले हनुबना चेक्सिना थमजबा संदंग मसीदा युंगो हालगा पिथकले ngaihak लैरगा हनुबा हनुबी अनिना पामलौदगी कारक्तुना मयुमदा चंगलकपदा मसक खंगदबा खुलानबा नुपा अमा लैरमबदु उबदा ngakle मचानुपीना अहावबा चाक येंथांग थोंगलगा मखोय मरी चामिनरे चाबा थकपा लोयरगा खोलियाना हा इबुंग खुलानबा नहाकी नचानुपी अमा लैरमबदु हौजिक हिंगलिब्रा सिखिब्रा हंगलक्लबदा अैदी इचा पोक्ते खुमलगी नहाक अैबु पोकपा सेंगबा इपानी नहांगना नखोंग हामगनी हाइसिनरगा इथंता उमंगदा हुंदोकलंबी खोलिया कौबी नचानुपी अदु अैनी हायरक्लबदा बेजाव अदु चेनबा याददुना मचानुपी येंगलगा कबलगले इपाना नौना युम पानिंगबदगी नुंसीरबी इचानुपी नंबु हुंतोकपनी नंबु पोकपी नमागा इपागा वासकनबसु कायरबनी हाइना बेजाउना कपना हाइजरक्ले मपागी वादु ताबदा खोलियासु खांगबा ngamdaduna कबलगले असुमना ngaihak kapminaraga इचानुपी नहाक इपागा लोइनना चटलसी हायरक्लबदा खोलियाना अैदी अहल ओइरबा इपु इबेल अनिसी थादोक्तुना चटपा ngamloi अैगी हुत्ता संगोंदा पुल्लिबा सनबी मयाम असिगी मनुंगदगी इपाना पांबा सनबी अमा खल्लगा पुजरो मचानुपीगी वादु ताबदा बेजाव पाउखुम पीदना तुमिन्ना लैखी खोलियाना संगोंदा पुल्लिबा सनबी सिंगी मनाक्ता चंगलगा इपाना चटसी हायरबसु चटकनु पाउमेनरे अदुगा मतोमता तोंगाना पुल्लिबा याय पुबी सनबी अदुददी इपागा लोइना चटलु हायरमे नोंगालगा बेजाउना संगोंदा पुल्लिबा सनबी सिंग अदुगी मनाक्ता चंगना अैगा लोइनना युमदा चटसी हायबदा सनबी अमता चटसी याद्रे ममई थंगदा नाइतोम पुल्लिबा याय पुबी सनबीदा हायरुबदा हराव हरावना यारक्तुना मागा लोइनना बेजाव मयुमदा हलक्ले थोंगाल यौरमदायदा बेजाउना मागी नुपी अतोंबी कौदुना मपानदा थोरउ अै यामना वारे अैना पुरक्लिबा पोट असि लौसल्लो हायरक्पदु मतु अतोंबीना ताना मचानुपीनबु मंगोंदा अफब पोटचै करीबु पिरक्कदौबनो खल्लदुना तासिनदना इमुंगदा लैरे
बेजाउना सनबी अदु इमुंगदा पुसिल्लकपदा युमजाई यौबगा मयुंग हांदोकले सन्ना इमुंगदा चंगलकलगा मयुंग हांदोकलबदी अफबा खुदम चांगदमनी खंगलबसु पुक्चेल फत्रबी मतु अतोंबिना साउदुना सनबी अदुबु चै थांगदुना फुगे तौरकले मदु उबदा बेजाउना साउदुना मतु अतोंबिदु फुरे मखोय अनी खनरे मतु अतोंबिदु मपामदा चलगनी हाइदुना मफी मरोल जोमसिले चलमदायदा करी पुसिगे खल्लदुना कोयेंग जेंगबदा काचिंदा युंगौ हाबलिबा खरुंग अदु उरे युंगौ खरुंग अदु मकोकता थोंगतलगा मपांदा साउना थोरकपदा युमजाइदा तारिबा सन मयुंगदा नांथुदुना तुरे युंगौ खरुंग अदु सुकाइदुना पुंचाइ चाइरे तुबगी नाबने इकाइबदगी महाक कपलदुना मपांदा चतकी याय पुबी सनबी अदुगी मपांदगी बेजाउती चाबा थकपा वातदुना नोंमा नोंमगी नुंगाइरक्तुना ममई थंगदा खुल अदुदा इनाक खुनबा मिसक अमा ओइकी वारी असि मतांग असिदा लोइसिनजरे वारी असि लीबदा सोइखिबा यावरबसु ताबिरिबा पुनमकना ngakpinaba नोलुकना हाइजरी।